Good morning, my dear students. ꯅꯈꯣꯏꯒ ꯑꯩꯈꯣꯏꯒ ꯂꯥꯏꯔꯤꯛ ꯐꯖꯅ, ꯍꯥꯏꯕꯗꯤ ꯀꯣꯚꯤꯗ-19ꯅ ꯃꯔꯝ ꯑꯣꯏꯔꯒ ꯅꯈꯣꯏꯒ ꯑꯩꯈꯣꯏꯒ ꯎꯅꯗꯨꯅ ꯂꯥꯏꯔꯤꯛ ꯐꯖꯅ ꯇꯝꯕ ꯉꯝꯗ꯭ꯔꯦ꯫ ꯑꯗꯨꯅ ꯑꯣꯖꯥꯁꯤꯡꯅ ꯅꯈꯣꯏꯒꯤꯗꯃꯛꯇ ꯑꯣꯟꯂꯥꯏꯟ ꯀ꯭ꯂꯥꯁ ꯑꯁꯦ ꯇꯧꯕꯅꯦ꯫ ꯑꯗꯣ ꯃꯤꯁ ꯅꯈꯣꯏꯗ ꯋꯥ ꯈꯔ ꯍꯥꯏꯒꯦ꯫ ꯑꯩꯅ ꯍꯥꯏꯈꯤꯕ ꯋꯥꯁꯦ ꯃꯨꯟꯅ ꯇꯥꯁꯤꯜꯂꯣ꯫ ꯍꯧꯖꯤꯛꯁꯦ ꯌꯥꯝꯅ ꯑꯩꯈꯣꯏꯒꯤ, ꯍꯧꯖꯤꯛꯁꯦ ꯁꯝꯃꯔ ꯑꯣꯏꯔꯦꯀꯣ꯫ ꯑꯩꯈꯣꯏ ꯍꯧꯖꯤꯛꯁꯦ ꯌꯥꯝꯅ ꯁꯥꯏꯌꯦ꯫ ꯑꯗꯣ ꯁꯥꯕꯗꯣ ꯉꯁꯤ ꯉꯔꯥꯡꯕꯨꯗꯤ ꯅꯣꯡ ꯆꯨꯗꯅ ꯍꯧꯖꯤꯛ ꯋꯦꯗꯔꯁꯦ ꯈꯔ ꯅꯨꯡꯉꯥꯏꯀꯣ꯫ ꯑꯗꯣ ꯃꯐꯝ ꯑꯃꯗꯗꯤ ꯑꯗꯨꯝ ꯆꯍꯤ ꯆꯨꯞꯄ ꯎꯟ ꯑꯗꯨꯝ ꯇꯥꯔꯒ ꯂꯩꯕ ꯃꯐꯝ ꯈꯔ ꯑꯃꯗꯤ ꯂꯩꯌꯦꯕꯀꯣ꯫ ꯃꯈꯣꯏꯁꯤꯡ ꯑꯗꯨꯗꯤ ꯂꯩꯕꯗ ꯅꯨꯡꯉꯥꯏꯔꯝꯒꯗ꯭ꯔꯥ? ꯅꯨꯡꯉꯥꯏꯔꯝꯃꯣꯏꯀꯣ꯫ ꯑꯗꯨꯝ ꯎꯟꯅ ꯇꯥꯔꯒ ꯂꯩꯕꯅꯤꯅ ꯅꯨꯡꯉꯥꯏꯔꯣꯏꯕ꯫ ꯑꯗꯣ ꯎꯟꯗꯣ, ꯎꯟ ꯍꯥꯏꯕꯁꯦ ꯅꯣꯏ ꯈꯪꯕ꯭ꯔꯥ? ꯑꯩ ꯍꯥꯏꯒꯦꯀꯣ꯫ ꯅꯣꯏꯅ ꯐ꯭ꯔꯤꯖꯇ ꯏꯁꯤꯡ ꯊꯝꯕ ꯃꯇꯝꯗ ꯏꯁꯤꯡꯗꯣ ꯐꯝꯖꯟꯕ ꯌꯥꯎꯏꯀꯣ꯫ ꯑꯗꯨ ꯐꯝꯖꯟꯕ ꯌꯥꯎꯕꯗꯣ, ꯑꯗꯨꯒꯤ ꯏꯁꯤꯡ ꯐꯝꯖꯟꯕꯁꯤꯡꯗꯣ ꯑꯗꯨꯗꯨꯅꯦꯕ ꯑꯩꯈꯣꯏꯅ ꯎꯟ ꯑꯅ ꯍꯥꯏꯔꯤꯁꯦ꯫ ꯑꯗꯣ ꯂꯝ ꯑꯃꯗꯗꯤꯅꯦ, ꯈꯪꯉꯕ꯭ꯔꯥ, ꯑꯗꯨꯒꯨꯝꯕ ꯎꯟꯗꯨꯅ ꯉꯥꯛꯇ ꯇꯥꯔꯒ ꯂꯩꯕ ꯂꯝ ꯈꯔ ꯂꯩꯌꯦꯕꯀꯣ꯫ ꯑꯗꯨꯒꯤ ꯂꯝꯁꯤꯡꯗꯨꯗ ꯂꯩꯕ ꯃꯤꯁꯤꯡꯁꯦ ꯑꯗꯨꯕꯨꯅꯤ ꯏꯅꯨꯏꯠ ꯑꯅ ꯃꯤꯁꯅ ꯍꯧꯖꯤꯛ ꯇꯥꯛꯇꯣꯏꯁꯦ꯫ ꯇꯔꯨꯛꯁꯨꯕ ꯄꯔꯥꯗꯀꯣ ꯏꯅꯨꯏꯠ ꯑꯅ ꯍꯥꯏꯔꯤꯁꯦ꯫ ꯎꯟꯗ ꯂꯩꯕ ꯃꯤꯁꯤꯡꯁꯦ ꯀꯩ ꯀꯧꯋꯦꯕ? ꯏꯅꯨꯏꯠ ꯀꯧꯋꯦꯕꯀꯣ꯫ ꯑꯗꯨꯒ ꯅꯈꯣꯏꯗ ꯑꯩꯅ ꯄꯔꯥꯁꯦ ꯇꯥꯛꯇ꯭ꯔꯤꯉꯩꯗ ꯋꯥꯔꯗ ꯈꯔ ꯍꯥꯏꯔꯝꯒꯦ꯫ ꯑꯗꯨꯒꯤ ꯋꯥꯔꯗꯁꯤꯡ ꯑꯗꯨꯗꯤ ꯇꯨꯟꯗ꯭ꯔꯥ ꯀꯣ, ꯇꯨꯟꯗ꯭ꯔꯥ, ꯇꯨꯟꯗ꯭ꯔꯥꯁꯦ ꯀꯩꯗꯧꯔꯦ ꯍꯥꯏꯕꯗ, ꯇꯨꯟꯗ꯭ꯔꯥ ꯍꯥꯏꯕꯁꯦ ꯂꯝ ꯑꯃꯅꯦꯕ, ꯈꯪꯉꯕ꯭ꯔꯥ? ꯑꯩꯈꯣꯏꯅ ꯍꯧꯖꯤꯛ ꯂꯩꯔꯤꯕ ꯂꯝꯁꯦ ꯁꯤꯒꯨꯝꯕ ꯀꯣ, ꯂꯝ ꯑꯃꯅꯤ꯫ ꯑꯗꯨꯒ ꯑꯦꯁꯀꯤꯃꯣ, ꯅꯦꯛꯁꯇꯀꯣ, ꯑꯦꯁꯀꯤꯃꯣ ꯍꯥꯏꯕꯁꯤꯅ ꯀꯩꯗꯧꯔꯦ ꯍꯥꯏꯕꯗ, ꯇꯨꯟꯗ꯭ꯔꯥꯗ ꯀꯣ ꯈ꯭ꯋꯥꯏꯗꯒꯤ ꯃꯤ ꯃꯁꯤꯡ ꯌꯥꯝꯕ ꯖꯥꯇꯤꯕꯨ ꯑꯩꯈꯣꯏꯅ ꯀꯩ ꯀꯧꯏ? ꯑꯦꯁꯀꯤꯃꯣ ꯀꯧꯋꯦꯕꯀꯣ꯫ ꯑꯗꯨꯒ ꯃꯊꯪꯗ ꯏꯒ꯭ꯂꯨ꯫ ꯏꯒ꯭ꯂꯨ ꯍꯥꯏꯕꯗꯤ ꯎꯟ ꯃꯄꯥꯛꯅ ꯁꯥꯕ ꯌꯨꯝꯅꯦꯕꯀꯣ, ꯏꯒ꯭ꯂꯨ ꯍꯥꯏꯔꯤꯁꯦ꯫ ꯑꯗꯨꯒ ꯅꯦꯛꯁꯇ ꯀꯌꯥꯛ꯫ ꯀꯌꯥꯛ ꯍꯥꯏꯕꯗꯤ ꯇꯨꯟꯗ꯭ꯔꯥꯗ ꯂꯩꯔꯤꯕ ꯃꯤꯁꯤꯡꯁꯤꯅ, ꯍꯥꯏꯕꯗꯤ ꯎꯟꯅꯤꯅ ꯃꯣꯏꯗꯤ ꯆꯠꯊꯣꯛ ꯆꯠꯁꯤꯟꯗꯣ ꯅꯨꯡꯉꯥꯏꯇꯕꯅꯤꯅ ꯍꯤ ꯑꯃꯈꯛ ꯁꯤꯖꯤꯟꯅꯩꯌꯦꯕꯀꯣ꯫ ꯍꯤ ꯑꯗꯨꯒꯤ ꯃꯃꯤꯡꯅꯤꯀꯣ ꯑꯩꯈꯣꯏꯅ ꯀꯌꯥꯛ ꯀꯧꯔꯤꯕꯁꯦ꯫ Let's ꯁꯤ, ꯌꯦꯡꯉꯁꯤꯀꯣ꯫ ꯑꯩꯈꯣꯏꯅ ꯍꯧꯖꯤꯛ ꯄꯔꯥꯁꯦ ꯌꯦꯡꯉꯁꯤ꯫ ꯑꯗꯣ ꯄꯔꯥꯁꯦ ꯃꯨꯟꯅ ꯇꯥꯁꯤꯜꯂꯣ, ꯅꯈꯣꯏꯁꯨ ꯂꯥꯏꯔꯤꯛꯇꯣ ꯐꯥꯛꯇꯣꯛꯑꯣ, ꯑꯗꯨꯗꯨꯒ ꯃꯤꯁꯅ ꯉꯥꯡꯉꯤꯁꯦ ꯃꯨꯟꯅ ꯇꯥꯔꯣ ꯀꯣ꯫ ꯃꯥꯂꯦꯝꯒꯤ ꯑꯋꯥꯡ ꯏꯊꯪ ꯊꯪꯕ ꯁꯔꯨꯛꯇꯀꯣ, ꯆꯍꯤ ꯆꯨꯞꯄ ꯎꯟꯅ ꯑꯗꯨꯝ ꯇꯥꯔꯒ ꯂꯩꯕ ꯂꯝ ꯑꯃ ꯂꯩꯌꯦꯕꯀꯣ꯫ ꯃꯐꯝ ꯑꯗꯨꯗ ꯎꯟꯅ ꯌꯥꯝꯅ ꯊꯥꯅ ꯇꯥꯏꯌꯦꯕꯀꯣ꯫ ꯑꯗꯨꯅ ꯎꯟ ꯑꯗꯨ ꯁꯧꯗꯣꯛꯄ ꯃꯇꯝ ꯑꯗꯨꯗꯀꯣ, ꯂꯩꯕꯥꯛ ꯃꯁꯛ ꯑꯃꯠꯇ ꯎꯕꯁꯦ ꯀꯔꯤꯝꯇ ꯉꯝꯗ꯭ꯔꯦꯕꯀꯣ꯫ ꯑꯗꯨꯒ ꯃꯐꯝ ꯑꯗꯨꯗ ꯊꯋꯥꯏ ꯄꯥꯟꯕ ꯖꯤꯕ ꯑꯃꯠꯇ ꯍꯤꯡꯕ ꯉꯝꯗꯦ, ꯅꯥꯄꯤ ꯁꯤꯡꯕꯤ ꯎ ꯋꯥ ꯑꯃꯠꯇꯁꯨ ꯍꯧꯕ ꯉꯝꯗꯦꯕꯀꯣ꯫ ꯑꯗꯨꯒ ꯃꯐꯝ ꯑꯗꯨꯒꯤ ꯈꯥ ꯏꯊꯪ ꯊꯪꯕ ꯁꯔꯨꯛꯇ ꯇꯨꯟꯗ꯭ꯔꯥ ꯍꯥꯏꯕ ꯂꯝ ꯑꯃꯈꯛ ꯂꯩꯌꯦꯕꯀꯣ꯫ ꯑꯗꯨꯒ ꯇꯨꯟꯗ꯭ꯔꯥ ꯑꯁꯦ ꯆꯍꯤ ꯑꯃꯒꯤ ꯃꯅꯨꯡꯗ ꯊꯥ 2-3ꯗꯤ ꯎꯟ ꯁꯧꯗꯣꯛꯑꯦ꯫ ꯑꯗꯨꯒ ꯃꯈꯣꯏꯅ ꯎꯟ ꯁꯧꯗꯣꯛꯄ ꯃꯇꯝꯗ ꯀꯩꯗꯧꯔꯦ? ꯂꯩꯕꯥꯛꯀ ꯅꯨꯡꯒ ꯌꯥꯟꯅꯕ ꯁꯔꯨꯛ ꯈꯔ ꯎꯕ ꯐꯪꯉꯦ ꯀꯣ꯫ ꯑꯗꯨꯒ ꯑꯩꯈꯣꯏꯒꯤ ꯂꯝꯁꯤꯗꯗꯤ ꯑꯌꯨꯛ, ꯅꯨꯡꯊꯤꯜ, ꯅꯨꯃꯤꯗꯥꯡ ꯈꯥꯏꯗꯣꯛꯇ꯭ꯔꯥ? ꯈꯥꯏꯗꯣꯛꯏ꯫ ꯑꯗꯣ ꯇꯨꯟꯗ꯭ꯔꯥ ꯍꯥꯏꯔꯤꯕ ꯂꯝ ꯑꯁꯤꯗꯗꯤ ꯑꯌꯨꯛ, ꯅꯨꯡꯊꯤꯜ, ꯅꯨꯃꯤꯗꯥꯡ ꯑꯃꯠꯇ ꯈꯥꯏꯗꯦꯕ, ꯈꯪꯉꯕ꯭ꯔꯥ? ꯑꯗꯨꯒ ꯀꯥꯂꯦꯟꯒꯤ ꯃꯇꯝꯗ ꯃꯈꯣꯏꯁꯦ ꯃꯇꯝ ꯌꯥꯝ ꯇꯦꯜꯂꯦ, ꯑꯗꯨꯒ ꯌꯥꯝꯅ ꯏꯪꯉꯦ꯫ ꯑꯗꯨꯒ ꯅꯤꯡꯊꯝꯊꯥꯒꯤ ꯃꯇꯝꯗꯀꯣ ꯌꯥꯝ ꯏꯪꯉꯦ, ꯑꯗꯨꯒ ꯌꯥꯝꯅ ꯃꯇꯝꯁꯦ ꯌꯥꯝꯅ ꯀꯩꯗꯧꯔꯦ? ꯌꯥꯝꯅ ꯁꯥꯡꯉꯦ ꯀꯣ꯫ ꯑꯏꯪꯕ ꯅꯤꯡꯊꯝꯊꯥꯒꯤ ꯃꯇꯝꯁꯦ ꯊꯥ 9ꯗꯒꯤ ꯍꯦꯜꯂꯦꯕꯀꯣ, ꯊꯥ 9ꯗꯒꯤ ꯍꯦꯜꯂꯦ꯫ ꯑꯗꯨꯒ ꯅꯨꯡꯊꯤꯜꯒꯤ ꯃꯇꯝꯗ ꯀꯩꯗꯧꯔꯦ? ꯃꯣꯏꯁꯦ ꯅꯨꯡꯊꯤꯜꯒꯤ ꯃꯇꯝꯗꯗꯤ ꯄꯨꯡ 4ꯈꯛ ꯁꯥꯏ, ꯑꯗꯨꯒ ꯑꯍꯤꯡꯒꯤ ꯃꯇꯝꯗꯅ ꯄꯨꯡ 20 ꯁꯥꯏ꯫ ꯑꯗꯨꯒꯀꯣ, ꯇꯨꯟꯗ꯭ꯔꯥ ꯍꯥꯏꯔꯤꯕ ꯂꯝ ꯑꯁꯤꯗꯀꯣ ꯅꯣꯡꯃ ꯈꯛꯇꯪꯗꯤ ꯅꯨꯡꯊꯤꯜ ꯑꯗꯨꯝ ꯑꯣꯏꯔꯒ ꯂꯩꯌꯦꯕ, ꯈꯪꯉꯕ꯭ꯔꯥ? ꯅꯨꯡꯊꯤꯜ ꯑꯗꯨꯝ ꯑꯣꯏꯔꯒ ꯂꯩ꯫ ꯑꯗꯨꯅ ꯑꯍꯤꯡ ꯅꯣꯡꯌꯥꯏꯗꯀꯣ ꯃꯣꯏꯁꯦ ꯅꯨꯃꯤꯠ ꯊꯣꯛꯑꯦꯕ꯫ ꯑꯗꯨꯅ ꯃꯐꯝ ꯑꯁꯦ ꯑꯍꯤꯡ ꯅꯣꯡꯌꯥꯏꯗ ꯅꯨꯃꯤꯠ ꯊꯣꯛꯑꯦ ꯍꯥꯏꯕꯒꯤꯗꯃꯛꯇ ꯌꯥꯝꯅ ꯑꯉꯛꯄ ꯃꯐꯝ ꯑꯃ ꯑꯣꯏꯅ ꯂꯧꯅꯩꯌꯦꯕꯀꯣ, ꯇꯨꯟꯗ꯭ꯔꯥ ꯍꯥꯏꯔꯤꯕ ꯂꯝ ꯑꯁꯦ꯫ ꯑꯗꯨꯒ ꯇꯨꯟꯗ꯭ꯔꯥꯒꯤ ꯁꯃꯨꯗ꯭ꯔ ꯃꯄꯥꯟꯗ ꯑꯩꯈꯣꯏꯒꯤ ꯉꯥ ꯈꯔ, ꯍꯥꯏꯕꯗꯤ ꯉꯥ ꯁꯥ ꯈꯔ ꯂꯩꯌꯦꯕꯀꯣ꯫ ꯑꯗꯨꯗ ꯀꯔꯤ ꯀꯔꯤ ꯂꯩ ꯍꯥꯏꯕꯗ, ꯄꯦꯡꯒ꯭ꯋꯤꯟ ꯂꯩ, ꯇꯤꯃꯤ, ꯁꯤꯜ, ꯑꯗꯒꯤ ꯊꯦꯕꯅꯆꯤꯡꯕ ꯎꯆꯦꯛ ꯀꯌꯥ ꯑꯃ ꯂꯩꯌꯦꯕꯀꯣ꯫ ꯑꯗꯨꯒ ꯌꯦꯡꯉꯣ, ꯁꯤꯗ ꯃꯤꯁꯅ ꯎꯠꯂꯤꯕ ꯄꯤꯛꯆꯔꯁꯦ ꯀꯣ, ꯄꯦꯡꯒ꯭ꯋꯤꯟꯅꯦ꯫ ꯁꯤ ꯄꯦꯡꯒ꯭ꯋꯤꯟꯁꯦ ꯈꯪꯉꯕ꯭ꯔꯥ? ꯁꯤ ꯎꯔꯦꯀꯣ, ꯁꯤ ꯄꯦꯡꯒ꯭ꯋꯤꯟꯅꯤ, ꯁꯤ ꯎꯟꯗ ꯂꯩꯕ ꯁꯥ ꯃꯈꯜ ꯑꯃꯅꯦ ꯀꯣ꯫ ꯑꯗꯨꯒ ꯅꯦꯛꯁꯇ ꯁꯤꯜ꯫ ꯁꯤꯜ ꯍꯥꯏꯔꯤꯕꯁꯦ ꯁꯃꯨꯗ꯭ꯔꯗ ꯂꯩꯕ ꯉꯥ ꯃꯈꯜ ꯑꯃꯅꯦꯀꯣ꯫ ꯁꯤꯁꯦ ꯍꯧꯖꯤꯛꯀꯤ ꯇꯨꯟꯗ꯭ꯔꯥꯒꯤ ꯁꯃꯨꯗ꯭ꯔꯗꯨꯗ ꯂꯩꯕ ꯉꯥ ꯃꯈꯜ ꯑꯃꯅꯤꯀꯣ꯫ ꯑꯗꯨꯒ ꯑꯦꯟ ꯅꯦꯛꯁꯇ ꯔꯦꯟꯗꯤꯌꯔ꯫ ꯔꯦꯟꯗꯤꯌꯔ ꯍꯥꯏꯕꯁꯤꯅ ꯁꯖꯤꯒꯨꯝꯕꯀꯣ, ꯃꯥꯒꯤ ꯃꯆꯤ ꯃꯔꯣꯡ ꯃꯔꯣꯡ ꯄꯥꯟꯕ ꯁꯥ ꯃꯈꯜ ꯑꯃꯅꯤ꯫ ꯁꯤꯁꯨ ꯎꯟꯗ ꯂꯩꯕ ꯁꯥꯅꯤꯀꯣ꯫ ꯑꯗꯨꯒ ꯍꯧꯖꯤꯛꯀꯤ ꯎꯆꯦꯛ ꯀꯌꯥ ꯑꯃꯁꯨ ꯂꯩꯌꯦꯕꯀꯣ ꯍꯧꯖꯤꯛꯀꯤ ꯁꯃꯨꯗ꯭ꯔ ꯃꯄꯥꯟꯁꯤꯗ꯫ ꯑꯗꯨ ꯎꯆꯦꯛꯁꯤꯡ ꯑꯗꯨꯗꯤ ꯃꯈꯣꯏꯁꯦ ꯏꯪꯕꯅ ꯃꯔꯝ ꯑꯣꯏꯔꯒ ꯑꯇꯣꯞꯄ ꯑꯁꯥꯕ ꯃꯐꯝꯗ ꯀꯣꯏꯄꯥꯏ ꯄꯥꯏꯗꯨꯅ ꯆꯠꯂꯦꯕ ꯀꯣ꯫ ꯑꯗꯨꯒ ꯇꯨꯟꯗ꯭ꯔꯥ ꯍꯥꯏꯔꯤꯕ ꯂꯝ ꯑꯁꯤꯗ ꯖꯥꯇꯤ ꯀꯌꯥꯃꯨꯛ ꯂꯩꯌꯦꯕ, ꯈꯪꯉꯕ꯭ꯔꯥ? ꯖꯥꯇꯤ ꯃꯆꯥ ꯃꯆꯥ ꯀꯌꯥ ꯂꯩ꯫ ꯑꯗꯨꯕꯨ ꯈ꯭ꯋꯥꯏꯗꯒꯤ ꯃꯤ ꯃꯁꯤꯡ ꯌꯥꯝꯕ ꯖꯥꯇꯤ ꯍꯥꯏꯔꯒꯗꯤ ꯀꯅꯥꯅꯣ ꯍꯥꯏꯕ ꯃꯇꯝꯗ ꯑꯦꯁꯀꯤꯃꯣꯅꯦꯕꯀꯣ꯫ ꯇꯨꯟꯗ꯭ꯔꯥ ꯑꯦꯁꯀꯤꯃꯣ ꯍꯥꯏꯕꯁꯤ ꯀꯔꯤꯅꯣꯅ ꯍꯪꯉꯛꯄ ꯇꯥꯔꯒꯗꯤꯀꯣ, ꯇꯨꯟꯗ꯭ꯔꯥ ꯍꯥꯏꯔꯤꯕ ꯂꯝ ꯑꯁꯤꯗ ꯃꯤꯁꯤꯡ ꯈ꯭ꯋꯥꯏꯗꯒꯤ ꯌꯥꯝꯕ ꯖꯥꯇꯤꯕꯨ ꯑꯩꯈꯣꯏꯅ ꯀꯔꯤ ꯀꯧꯋꯦ? ꯑꯦꯁꯀꯤꯃꯣ ꯀꯧꯋꯦꯕ꯫ ꯒ꯭ꯌꯥꯟ ꯇꯥꯔꯅꯤꯀꯣ? ꯑꯗꯨꯒ ꯑꯦꯁꯀꯤꯃꯣꯁꯤꯡ ꯑꯁꯤꯒꯤ ꯃꯁꯛ ꯃꯑꯣꯡꯁꯦ ꯀꯃꯥꯏꯅ ꯇꯧꯏ ꯍꯥꯏꯕ ꯃꯇꯝꯗ, ꯃꯈꯣꯏꯁꯦ ꯃꯃꯥꯏꯁꯦ ꯀꯣꯏꯗꯥꯅꯩ, ꯑꯗꯒꯤ ꯃꯁꯝꯁꯦ ꯃꯨꯏ, ꯑꯗꯨꯒ ꯃꯈꯣꯏꯒꯤ ꯐꯤꯖꯦꯠꯁꯤꯡꯁꯤꯅ ꯁꯥꯒꯤ ꯃꯇꯨꯁꯤꯡꯁꯦ ꯁꯤꯅ ꯑꯣꯏꯌꯦꯕꯀꯣ꯫ ꯑꯗꯨꯒ ꯑꯦꯁꯀꯤꯃꯣꯁꯤꯡ ꯑꯁꯤꯒꯤ ꯃꯌꯨꯝ ꯂꯩꯇꯦ ꯀꯣ, ꯃꯈꯣꯏꯒꯤ ꯃꯌꯨꯝ ꯂꯩꯇꯦ꯫ ꯀꯩꯗꯧꯔꯦ? ꯃꯈꯣꯏꯗꯤ ꯀꯣꯏꯆꯠ ꯆꯠꯇꯨꯅ ꯂꯩꯕ ꯃꯤꯁꯤꯡꯅꯦꯕꯀꯣ꯫ ꯑꯗꯨꯒ ꯃꯈꯣꯏꯒꯤ ꯃꯆꯤꯟꯖꯥꯛꯁꯤꯅ ꯀꯔꯤ ꯑꯣꯏ ꯍꯥꯏꯕ ꯃꯇꯝꯗ, ꯁꯃꯨꯗ꯭ꯔꯗ ꯐꯪꯕ ꯁꯥ ꯀꯣ, ꯉꯥ, ꯁꯤꯒꯨꯝꯕ ꯇꯤꯃꯤꯒꯨꯝꯕ, ꯁꯤꯜꯒꯨꯝꯕ, ꯁꯤꯒꯨꯝꯕꯁꯤꯡꯁꯤꯅ ꯃꯈꯣꯏꯒꯤ ꯃꯆꯤꯟꯖꯥꯛ ꯑꯣꯏꯌꯦꯕ꯫ ꯃꯈꯣꯏꯒꯤ ꯃꯅꯥ ꯃꯁꯤꯡ ꯂꯩꯇꯦ, ꯑꯗꯒꯤ ꯃꯈꯣꯏꯒꯤ ꯎꯍꯩ ꯋꯥꯍꯩ ꯑꯃꯠꯇ ꯂꯩꯇꯦ꯫ ꯑꯗꯒꯤ ꯍꯧꯖꯤꯛꯀꯤ ꯑꯦꯁꯀꯤꯃꯣꯁꯤꯡꯁꯤꯅ ꯀꯩꯗꯧꯔꯦ? ꯃꯈꯣꯏꯅ ꯆꯥꯕ ꯄꯥꯝꯃꯤꯁꯦ ꯃꯔꯦꯛ ꯃꯍꯥꯎ ꯊꯣꯛꯄ, ꯍꯥꯏꯕꯗꯤ ꯃꯈꯣꯏꯅ ꯂꯩꯔꯤꯕ ꯖꯒꯥꯁꯦ ꯌꯥꯝꯅ ꯎꯟꯅ ꯇꯥꯕ ꯃꯐꯝ ꯑꯣꯏꯕꯅꯤꯅ, ꯌꯥꯝꯅ ꯏꯪꯕꯅꯤꯅ, ꯃꯈꯣꯏꯁꯦ ꯁꯥꯒꯨꯝꯕ, ꯉꯥꯒꯨꯝꯕ, ꯃꯔꯦꯛ ꯃꯍꯥꯎ ꯊꯣꯛꯄ ꯆꯤꯟꯖꯥꯛꯁꯤꯡ ꯑꯁꯦ ꯆꯥꯕ ꯄꯥꯝꯃꯦ꯫ ꯃꯈꯣꯏꯒꯤ ꯎꯍꯩ ꯋꯥꯍꯩ ꯂꯩꯇꯦ, ꯑꯗꯒꯤ ꯃꯈꯣꯏꯒꯤ ꯃꯅꯥ ꯃꯁꯤꯡꯁꯦ ꯀꯔꯤ ꯑꯃꯠꯇ ꯂꯩꯇꯦꯕꯀꯣ꯫ ꯑꯗꯨꯗꯨꯅ ꯃꯈꯣꯏꯁꯤꯡ ꯑꯁꯤꯅ ꯎꯟꯗꯨꯗ ꯆꯠꯄ ꯃꯇꯝꯗ ꯃꯈꯣꯏꯅ ꯁꯤꯖꯤꯟꯅꯕ ꯀꯩꯅꯣ, ꯍꯤ ꯑꯃꯈꯛ ꯂꯩꯌꯦꯕꯀꯣ꯫ ꯍꯥꯏꯕꯗꯤ ꯏꯪꯕꯅꯤꯅ, ꯖꯒꯥꯗꯨꯗ ꯏꯪꯕꯅꯤꯅ ꯃꯈꯣꯏꯅ ꯍꯤ ꯑꯃ ꯁꯤꯖꯤꯟꯅꯩ꯫ ꯍꯤ ꯑꯗꯨꯒꯤ ꯃꯃꯤꯡꯅ ꯀꯌꯥꯛ ꯀꯧꯋꯦꯕ, ꯈꯪꯉꯕ꯭ꯔꯥ? ꯍꯧꯖꯤꯛꯀꯤ ꯏꯅꯨꯏꯠ ꯄꯔꯥꯁꯤꯗ ꯀꯔꯝꯕ ꯍꯤ ꯁꯤꯖꯤꯟꯅꯩ ꯍꯥꯏ ꯇꯥꯔꯒꯗꯤ ꯀꯌꯥꯛ ꯍꯥꯏꯕ ꯍꯤꯁꯦ ꯁꯤꯖꯤꯟꯅꯩꯌꯦꯕꯀꯣ꯫ ꯑꯗꯨꯒ ꯁꯥꯡꯂꯕ, ꯏꯪꯂꯕ ꯀꯣ, ꯅꯤꯡꯊꯝꯊꯥꯒꯤ ꯅꯨꯃꯤꯠ ꯃꯁꯛ ꯎꯕ ꯐꯪꯗꯦꯀꯣ꯫ ꯃꯈꯣꯏꯒꯤꯗꯤ ꯅꯨꯃꯤꯠ ꯍꯥꯏꯕꯁꯦ ꯃꯁꯛ ꯎꯕ ꯑꯃꯠꯇ ꯐꯪꯗ꯭ꯔꯦ꯫ ꯑꯗꯨꯝ ꯍꯥꯏꯕꯗꯤ ꯃꯝꯃꯒ ꯑꯗꯨꯝ ꯂꯩꯔꯦꯀꯣ꯫ ꯑꯗꯨꯅ ꯃꯈꯣꯏꯅ ꯎꯕ ꯐꯪꯉꯤꯕꯁꯦ ꯑꯣꯟꯂꯤ ꯊꯥ ꯊꯋꯥꯟꯃꯤꯆꯥꯛꯁꯦ ꯁꯤ ꯈꯛꯇꯅꯦꯕꯀꯣ ꯃꯈꯣꯏꯅ ꯎꯕ ꯐꯪꯖꯔꯤꯁꯦꯀꯣ꯫ ꯃꯈꯣꯏꯗꯤ ꯅꯨꯃꯤꯠ ꯃꯁꯛ ꯍꯥꯏꯕꯗꯣ ꯑꯃꯠꯇ ꯎꯗ꯭ꯔꯦꯀꯣ꯫ ꯑꯗꯨꯅ ꯃꯈꯣꯏꯅ ꯀꯔꯤ ꯎꯔꯦ? ꯊꯥ ꯊꯋꯥꯟꯃꯤꯆꯥꯛꯁꯦ ꯁꯤ ꯅꯠꯇꯅ ꯃꯈꯣꯏꯗ ꯃꯉꯥꯜ ꯑꯃꯠꯇ ꯎꯕ ꯐꯪꯗꯦꯕ, ꯈꯪꯉꯕ꯭ꯔꯥ? ꯑꯗꯨꯒ ꯃꯇꯝ ꯑꯁꯤꯗꯀꯣ ꯃꯈꯣꯏꯅ ꯎꯟ ꯃꯄꯥꯛꯅ ꯁꯥꯕꯀꯣ ꯏꯒ꯭ꯂꯨ ꯀꯧꯕ ꯌꯨꯝ ꯑꯃꯗ ꯂꯩꯌꯦꯕ, ꯈꯪꯉꯕ꯭ꯔꯥ? ꯃꯣꯏ ꯀꯩꯗꯧꯔꯦ? ꯏꯒ꯭ꯂꯨ ꯍꯥꯏꯔꯤꯁꯦ, ꯁꯤꯗ ꯌꯦꯡꯉꯣ, ꯃꯤꯁꯅ ꯅꯈꯣꯏꯗ ꯎꯠꯂꯤꯕꯁꯦ, ꯁꯤꯒꯤ ꯄꯤꯛꯆꯔꯁꯦ ꯏꯒ꯭ꯂꯨꯅꯤꯀꯣ꯫ ꯍꯧꯖꯤꯛꯀꯤ ꯑꯦꯁꯀꯤꯃꯣꯁꯤꯡ ꯑꯗꯨꯅ ꯂꯩꯔꯤꯕ ꯌꯨꯝꯅꯤꯀꯣ꯫ ꯀꯩꯅ ꯁꯥꯕ? ꯎꯟ ꯃꯄꯥꯛꯅ ꯁꯥꯕ ꯌꯨꯝꯅꯦꯕꯀꯣ꯫ ꯁꯤꯒꯤ ꯃꯃꯤꯡ ꯏꯒ꯭ꯂꯨ ꯀꯧꯋꯦꯀꯣ꯫ ꯀꯣ, ꯏꯒ꯭ꯂꯨ ꯍꯥꯏꯔꯤꯕꯁꯤꯗ ꯃꯈꯣꯏꯒꯤ ꯊꯣꯡꯅꯥꯎ ꯄꯥꯟꯗꯦ, ꯑꯗꯒꯤ ꯃꯈꯣꯏꯗ ꯊꯣꯡ ꯑꯃꯈꯛ ꯄꯥꯜꯂꯦ꯫ ꯊꯣꯡ ꯑꯁꯤꯁꯨ ꯑꯩꯈꯣꯏ ꯆꯨꯝꯅꯀꯣ, ꯁꯨꯃꯥꯏꯅ ꯑꯩꯈꯣꯏ ꯌꯨꯝꯗꯗꯤ ꯆꯨꯝꯅ ꯒ꯭ꯔꯣꯡ ꯆꯪꯕ ꯌꯥꯗ꯭ꯔꯥ? ꯑꯗꯣ ꯏꯒ꯭ꯂꯨꯁꯤꯗꯗꯤ ꯌꯥꯗꯦꯕ꯫ ꯃꯈꯣꯏꯗꯤ ꯀꯩꯗꯧꯔꯦ? ꯈꯨꯔꯨ ꯀꯨꯜꯂꯒꯅꯦ ꯃꯈꯣꯏꯁꯦ ꯆꯪꯉꯦꯕ, ꯈꯪꯉꯕ꯭ꯔꯥ? ꯑꯗꯨꯗꯨꯅ ꯏꯒ꯭ꯂꯨꯗꯗꯤ ꯊꯣꯡ ꯃꯆꯥ ꯑꯃꯈꯛ ꯄꯥꯜꯂꯦ, ꯑꯗꯨꯁꯨ ꯈꯨꯔꯨ ꯀꯨꯜꯂꯒ ꯆꯪꯒꯗꯕ, ꯑꯗꯨꯒ ꯊꯣꯡꯅꯥꯎꯗꯤꯀꯣ ꯄꯥꯟꯗꯦꯕꯀꯣ꯫ ꯑꯗꯨꯒ ꯏꯒ꯭ꯂꯨ ꯃꯅꯨꯡꯗ ꯃꯩ ꯍꯧꯖꯤꯟꯕ ꯌꯥꯗꯦꯀꯣ, ꯃꯈꯣꯏꯗ ꯃꯩ ꯍꯧꯖꯤꯟꯕ ꯌꯥꯗꯦ꯫ ꯃꯅꯨꯡ ꯑꯗꯨꯀꯣ, ꯃꯅꯨꯡ ꯑꯗꯨ ꯁꯥꯒꯠꯅꯕꯀꯣ ꯑꯩꯈꯣꯏꯅ ꯀꯩꯗꯧꯔꯦ ꯍꯥꯏꯕ ꯃꯇꯝꯗ ꯀꯝꯕꯤꯒꯨꯝꯕ ꯑꯃꯗ ꯗꯣꯍꯤꯗ ꯊꯥꯎ ꯍꯥꯞꯄꯒ ꯁꯤꯖꯤꯟꯅꯩ꯫ ꯑꯗꯨꯒ ꯀꯩꯗꯧꯔꯦ? ꯏꯒ꯭ꯂꯨꯒꯤ ꯃꯅꯨꯡ ꯑꯁꯦ ꯂꯨꯝꯕꯨ ꯂꯨꯝꯕꯨ ꯁꯥꯍꯜꯂꯦ ꯀꯣ꯫ ꯑꯗꯣ ꯍꯧꯖꯤꯛꯀꯤ ꯃꯇꯝꯗ ꯀꯩꯗꯧꯔꯦ? ꯑꯦꯁꯀꯤꯃꯣꯁꯤꯡ ꯑꯁꯦ ꯃꯣꯏꯒꯤ ꯄꯨꯟꯁꯤꯗꯀꯣ ꯑꯍꯣꯡꯕ ꯀꯌꯥ ꯑꯃ ꯂꯥꯛꯑꯦ꯫ ꯀꯩꯗꯧꯔꯦ? ꯀꯔꯤ ꯂꯥꯛꯑꯦ? ꯄ꯭ꯔꯤꯊꯤꯕꯤꯒꯤ ꯃꯐꯝ ꯀꯌꯥꯗꯒꯤ ꯂꯥꯛꯄ ꯃꯤꯁꯤꯡꯅ, ꯈꯪꯕ꯭ꯔꯥ, ꯇꯨꯟꯗ꯭ꯔꯥꯗꯀꯣ ꯄꯦꯇ꯭ꯔꯣꯂꯤꯌꯝꯒꯤ ꯑꯃꯁꯨꯡ ꯌꯣꯠꯀꯤ ꯀꯣ ꯈꯅꯤ ꯀꯌꯥ ꯑꯃ ꯄꯨꯊꯣꯛꯈ꯭ꯔꯦ꯫ ꯃꯗꯨꯒꯤ ꯊꯕꯛ ꯁꯨꯕꯗ ꯑꯦꯁꯀꯤꯃꯣꯁꯤꯡ ꯑꯁꯤꯁꯨ ꯌꯥꯎꯔꯦ ꯀꯣ꯫ ꯑꯗꯨꯒ ꯃꯈꯣꯏꯅ ꯃꯄꯥꯟꯂꯣꯝꯗꯒꯤ ꯂꯥꯛꯄ ꯃꯤꯁꯤꯡꯗꯒꯤ ꯄꯣꯠ ꯆꯩ ꯂꯩꯔꯦ, ꯑꯗꯨꯒ ꯃꯈꯣꯏꯅꯁꯨ ꯄꯣꯠ ꯃꯆꯥ ꯃꯆꯥ ꯀꯌꯥ ꯑꯃꯃꯨꯛ ꯁꯥꯕꯁꯦ ꯃꯈꯣꯏꯅꯁꯨ ꯌꯣꯜꯂꯦ ꯀꯣ꯫ ꯑꯗꯨꯒ ꯄ꯭ꯔꯤꯊꯤꯕꯤꯒꯤ ꯃꯐꯝ ꯀꯌꯥꯗꯒꯤ ꯁꯥꯏꯟꯇꯤꯁꯁꯤꯡ ꯂꯥꯛꯇꯨꯅ ꯀꯩꯗꯧꯔꯦ? ꯂꯦꯕꯣꯔꯦꯇꯣꯔꯤ ꯀꯌꯥ ꯂꯤꯡꯗꯨꯅ ꯊꯤꯖꯤꯟ ꯍꯨꯝꯖꯤꯟꯕꯒꯤ ꯊꯕꯛ ꯀꯌꯥ ꯑꯃꯁꯨ ꯇꯧꯔꯦ ꯀꯣ꯫ ꯑꯗꯨꯅ ꯃꯁꯤꯅ ꯑꯦꯁꯀꯤꯃꯣꯁꯤꯡꯒꯤ ꯄꯨꯟꯁꯤꯗꯀꯣ ꯑꯍꯣꯡꯕ ꯑꯃ ꯄꯨꯔꯛꯈ꯭ꯔꯦ꯫ ꯑꯗꯨꯒ ꯀꯩꯗꯧꯔꯦ? ꯍꯧꯖꯤꯛꯀꯤ ꯃꯇꯝꯗꯀꯣ ꯄ꯭ꯔꯤꯊꯤꯕꯤꯒꯤ ꯃꯤ ꯑꯇꯩꯒ ꯂꯂꯣꯟ ꯏꯇꯤꯛ ꯇꯧꯔꯒ ꯀꯣ, ꯃꯁꯤꯗ ꯃꯈꯣꯏꯅ ꯀꯩꯗꯧꯔꯦ? ꯎꯒꯤꯀꯣ, ꯌꯨꯝꯗ ꯂꯩꯕ ꯐꯪꯖꯔꯦ꯫ ꯍꯥꯏꯕꯗꯤ ꯍꯥꯟꯅ ꯑꯦꯁꯀꯤꯃꯣꯁꯤꯡ ꯑꯁꯦ ꯃꯌꯨꯝ ꯂꯩꯔꯝꯗꯦꯀꯣ, ꯃꯈꯣꯏꯗꯤ ꯃꯌꯨꯝ ꯑꯝꯇ ꯂꯩꯖꯔꯝꯗꯦ꯫ ꯃꯈꯣꯏꯒꯤ ꯁꯤꯟꯐꯝꯅ ꯁꯥ ꯇꯥꯟꯕ ꯀꯩꯗꯧꯕꯁꯤꯅ ꯃꯈꯣꯏꯒꯤ ꯁꯤꯟꯐꯝ ꯑꯣꯏꯔꯒ ꯂꯩꯔꯝꯕꯅꯤ꯫ ꯑꯗꯨꯕꯨ ꯍꯧꯖꯤꯛ ꯌꯥꯝꯅ ꯆꯥꯎꯈꯠꯂꯦꯀꯣ꯫ ꯆꯥꯎꯈꯠꯂꯕ ꯃꯇꯝ ꯑꯁꯤꯗꯗꯤ ꯀꯩꯗꯧꯔꯦ? ꯑꯦꯁꯀꯤꯃꯣꯁꯤꯡ ꯑꯁꯦ ꯎꯒꯤ ꯃꯌꯨꯝ ꯁꯥꯗꯨꯅ ꯃꯈꯣꯏꯁꯦ ꯂꯩꯕ ꯉꯝꯂꯦ ꯍꯥꯏꯕꯀꯣ꯫ ꯑꯗꯨꯒ ꯃꯈꯣꯏꯅ ꯁꯥ ꯇꯥꯟꯕꯗ ꯀꯩꯗꯧꯔꯦ? ꯍꯥꯟꯅꯗꯤ ꯈꯨꯠꯁꯨ ꯈꯨꯠꯂꯥꯏ ꯁꯤꯖꯤꯟꯅꯔꯝꯗꯕꯗꯣ ꯍꯧꯖꯤꯛꯇꯤ ꯆꯥꯎꯈꯠꯂꯕꯅꯤꯅ ꯑꯦꯁꯀꯤꯃꯣꯁꯤꯡ ꯑꯁꯤꯅ ꯁꯥ ꯇꯥꯟꯕ ꯃꯇꯝꯗ ꯅꯣꯡꯃꯩ ꯁꯤꯖꯤꯟꯅꯔꯦ ꯀꯣ꯫ ꯑꯗꯨꯒ ꯁ꯭ꯀꯨꯜ, ꯂꯥꯏꯌꯦꯡꯁꯪ, ꯑꯗꯒꯤ ꯂꯥꯏꯕ꯭ꯔꯦꯔꯤꯅꯆꯤꯡꯕ ꯀꯌꯥ ꯑꯃꯁꯨ ꯂꯩꯔꯦ ꯀꯣ꯫ ꯑꯗꯨꯒ ꯅꯣꯡꯃꯒꯤꯀꯣ ꯁꯤꯖꯤꯟꯅꯗꯕ ꯌꯥꯗꯕ ꯆꯥꯅ ꯊꯛꯅꯕ ꯄꯣꯠꯂꯝ ꯀꯌꯥ, ꯑꯗꯒꯤ ꯐꯤꯔꯣꯜ ꯁꯦꯠꯅꯕ ꯀꯌꯥꯁꯨꯀꯣ ꯃꯈꯣꯏꯗ ꯂꯣꯏꯅ ꯐꯪꯂꯦꯀꯣ꯫ ꯑꯗꯨꯒ ꯀꯩꯗꯧꯔꯦ ꯍꯥꯏꯕ ꯃꯇꯝꯗꯀꯣ, ꯑꯦꯁꯀꯤꯃꯣꯁꯤꯡ ꯑꯁꯦ ꯍꯧꯖꯤꯛꯇꯤ ꯀꯣ, ꯅꯍꯥ ꯑꯣꯏꯔꯤꯕ ꯑꯦꯁꯀꯤꯃꯣꯁꯤꯡꯗꯤꯀꯣ ꯍꯧꯖꯤꯛꯀꯤ ꯆꯥꯎꯈꯠꯂꯕ ꯊꯥꯛꯀꯤ ꯀꯥꯟꯅꯕ ꯄꯨꯝꯅꯃꯛ ꯐꯪꯕ ꯍꯧꯔꯛꯂꯦ ꯍꯥꯏꯕꯀꯣ꯫ ꯄꯔꯥꯁꯦ ꯃꯇꯥꯡ ꯑꯁꯤꯗ ꯂꯣꯏꯁꯤꯜꯂꯦꯀꯣ꯫ ꯏꯅꯨꯏꯠ ꯄꯔꯥꯁꯦ ꯅꯈꯣꯏꯁꯨ ꯃꯨꯟꯅ ꯑꯃꯨꯛ ꯌꯨꯝꯗ ꯃꯤꯁꯅ ꯇꯥꯛꯏꯕ ꯁꯨꯃꯥꯏꯅꯀꯣ, ꯌꯨꯝꯗ ꯑꯃꯨꯛ ꯄꯥꯕ ꯁꯥꯟꯅꯧ꯫ ꯑꯗꯨꯒ ꯀꯩꯗꯧꯔꯦ? ꯄꯦꯖ ꯅꯝꯕꯔ 34ꯒꯤ ꯀꯣꯏꯁꯟ ꯅꯩꯅꯕꯅ ꯑꯃ ꯌꯥꯎꯔꯤꯁꯦ, ꯀꯣꯏꯁꯟ ꯑꯟꯁꯔꯁꯤꯡ ꯑꯁꯦ ꯑꯩꯅ ꯍꯥꯟꯅꯁꯨ ꯅꯣꯏꯗ ꯍꯣꯝ ꯑꯦꯁꯥꯏꯟꯃꯦꯟ ꯄꯤꯕ ꯃꯇꯝꯗ ꯀꯣꯏꯁꯟ ꯅꯝꯕꯔ 2ꯒꯤꯗꯣ ꯍꯣꯝ ꯑꯦꯁꯥꯏꯟꯃꯦꯟ ꯄꯤꯈꯤꯕꯅꯤ꯫ ꯑꯗꯨꯒꯤ ꯍꯣꯝ ꯑꯦꯁꯥꯏꯟꯃꯦꯟꯁꯤꯡ ꯑꯗꯨꯁꯨ ꯐꯖꯅ ꯕꯣꯏ ꯑꯃ ꯐꯖꯅ ꯅꯥꯏꯔꯒꯀꯣ, ꯃꯤꯁꯀꯤ ꯁꯕꯖꯦꯛꯀꯤ, ꯃꯅꯤꯄꯨꯔꯤ ꯁꯕꯖꯦꯛꯁꯤꯒꯤ ꯕꯣꯏ ꯑꯃ ꯐꯖꯅ ꯅꯥꯏꯔꯒ ꯏꯊꯣꯛꯑꯣ꯫ ꯑꯗꯨꯒ ꯀꯣꯏꯁꯟ ꯅꯝꯕꯔ 1, ꯆꯤꯟꯅ ꯈꯨꯝꯒꯗꯕꯁꯦ, ꯁꯤꯁꯨ ꯐꯖꯅ ꯏꯊꯣꯔꯛꯑꯣꯀꯣ꯫ ꯉꯁꯤꯒꯤꯗꯤ ꯃꯇꯥꯡ ꯑꯁꯤꯗ ꯂꯣꯏꯁꯤꯜꯂꯦ꯫